ꯅꯣꯡꯁꯦ ꯍꯩꯊꯔꯛꯑꯦ ꯐꯖꯅ ꯑꯩ ꯅꯥꯗꯅ ꯏꯪꯊꯣꯜ ꯌꯥꯝ ꯄꯥꯟꯕꯅꯦ ꯑꯩꯈꯣꯏꯁꯦ ꯂꯣꯏ ꯀꯦꯟꯗ꯭ꯔꯕ ꯈꯪꯗꯦꯉꯣ ꯏꯪꯊꯣꯜ ꯄꯥꯜꯂꯤ ꯃꯌꯥꯝꯁꯦ ꯏꯪꯊꯣꯜ ꯌꯥꯝ ꯄꯥꯜꯂꯦ ꯁꯤ ꯏꯪꯊꯣꯜꯁꯦ ꯍꯥꯎꯕꯅꯦꯕ ꯌꯥꯝ ꯂꯩꯁꯤꯡꯁꯦ ꯂꯣꯏ ꯍꯔꯥꯎꯔꯅꯤ ꯅꯣꯡꯁꯦ ꯐꯖꯅ ꯇꯧꯔꯕꯅꯤꯅ खरदꯤ ꯅꯥꯟꯊꯔꯛꯑꯦ ꯑꯣ ꯑꯩꯈꯣꯏꯒꯤ ꯃꯤꯅꯤ ꯒꯥꯔꯗꯦꯟ पेरूक चोंखोलान ꯀꯌꯥꯝ ꯄꯥꯟꯕꯅꯣ ꯅꯣꯡꯁꯤꯗꯤ ꯅꯣꯡ ꯇꯥꯏ ꯊꯣꯔꯛꯀꯅꯣ ꯅꯣꯡꯕꯨ ꯆꯨꯔꯣ ꯉꯥꯒꯗꯤ ꯂꯣꯏ ꯐꯥꯗꯣꯛꯈ꯭ꯔꯕꯅꯤꯗ ꯏꯁꯤꯡ ꯆꯥꯎꯔꯦ ꯅꯣꯡꯁꯤꯗꯤ ꯍꯩꯊꯔꯛꯑꯦ ꯐꯖꯅ ꯑꯩ ꯅꯥꯗꯅ ꯏꯪꯊꯣꯜ ꯌꯥꯝ ꯄꯥꯟꯕꯅꯦ ꯑꯩꯈꯣꯏꯁꯦ ꯂꯣꯏ ꯀꯦꯟꯗ꯭ꯔꯕ ꯈꯪꯗꯦꯉꯣ ꯏꯪꯊꯣꯜ ꯄꯥꯜꯂꯤ ꯃꯌꯥꯝꯁꯦ ꯏꯪꯊꯣꯜ ꯌꯥꯝ ꯄꯥꯜꯂꯦ ꯁꯤ ꯏꯪꯊꯣꯜꯁꯦ ꯍꯥꯎꯕꯅꯦꯕ ꯌꯥꯝ ꯂꯩꯁꯤꯡꯁꯦ ꯂꯣꯏ ꯍꯔꯥꯎꯔꯅꯤ ꯅꯣꯡꯁꯦ ꯐꯖꯅ ꯇꯧꯔꯕꯅꯤꯅ ꯅꯣꯡꯕꯨ ꯈꯔ ꯀꯟꯅ ꯑꯗꯨꯝ ꯇꯥꯔꯗꯤ ꯌꯥꯗ꯭ꯔꯦꯗ ꯃꯅꯤꯄꯨꯔ ꯂꯝꯕꯤꯁꯦ ꯏꯁꯤꯡ ꯏꯆꯥꯎ ꯇꯧꯔꯦꯕ ꯂꯝꯕꯤꯁꯦ ꯑꯝꯇ ꯌꯦꯡꯉꯣꯕ ꯏꯁꯤꯡ ꯉꯥꯛꯇ ꯊꯨꯝꯗꯅ ꯒꯥꯔꯤꯒꯁꯦ ꯄꯨꯊꯕꯑꯣ ꯀꯩꯌꯣ ꯑꯩ ꯚꯣꯏꯁ ꯔꯦꯀꯣꯔꯠ ꯑꯣꯏꯅ ꯇꯧꯔꯝꯅꯦ ꯍꯥꯏꯕꯗꯤ ꯀꯩꯅꯣ ꯇꯧꯔꯨꯅꯦꯅ ꯀꯣꯄꯤꯔꯥꯏꯠ ꯆꯥꯅꯦꯅ ꯏꯁꯩ ꯊꯥꯕ ꯑꯗꯨ ꯒꯥꯔꯤꯒꯁꯦ ꯄꯥꯠꯀꯁꯦ ꯄꯪꯀꯦꯟꯗ ꯀꯦꯜꯂꯒ ꯊꯧꯅꯔꯕ ꯀꯩꯅꯣꯝ ꯇꯧꯔꯦ ꯍꯥꯏꯕ ꯔꯣꯝ ꯁꯥꯏꯠꯀꯤꯁꯤꯗꯤ ꯄꯨꯔꯥ ꯊꯨꯝꯃꯦ ꯍꯥꯏꯕ ꯂꯝꯕꯤꯁꯦ ꯀꯛꯋꯥ ꯔꯣꯝ ꯁꯥꯏꯠ ꯆꯠꯄ ꯁꯤꯡꯖꯃꯩ ꯔꯣꯝ ꯁꯥꯏꯠꯀꯤꯁꯦ ꯒꯥꯔꯤ ꯄꯥꯠꯂ ꯀꯩꯅꯣꯝ ꯀꯦꯜꯍꯧꯔꯦ ꯄꯣꯠ ꯂꯩꯕ ꯊꯣꯛꯂꯛꯄꯅꯦꯕꯀꯣ ꯅꯣꯡꯁꯦ ꯉꯁꯤꯒꯤ ꯁꯨꯡꯂꯦꯞ ꯂꯦꯞꯇꯦ ꯍꯥꯏꯕ ꯅꯣꯡꯒ ꯇꯥꯕꯅꯦ ꯃꯣꯔꯣꯛ ꯑꯁꯥꯕ ꯆꯥꯅꯤꯡꯉꯦꯅ ꯂꯩꯆꯤꯟ ꯀꯛꯋꯥ ꯋꯥꯇꯤꯟꯒꯤꯗꯣ ꯑꯗꯨꯒꯤꯗ ꯁꯤꯡꯖꯨ ꯆꯥꯔꯦ ꯑꯗꯨꯒ ꯌꯨꯝꯗ ꯍꯜꯂꯅꯤ ꯚꯤꯗꯤꯑꯣꯁꯦ ꯌꯥꯝ ꯇꯦꯜꯂꯅꯤ ꯑꯗꯣ ꯉꯁꯤꯒꯤꯗꯤ ꯁ꯭ꯋꯥꯏꯗ ꯂꯣꯏꯁꯤꯟꯖꯔꯒꯦ ꯕꯥꯏ ꯕꯥꯏ